Hello everyone, welcome back to my channel 7 Speed Manipur. ꯉꯁꯤ ꯑꯩꯈꯣꯏꯒꯤ PLM car ꯗꯦꯀꯣꯒꯤ update video ꯑꯃ ꯍꯥꯏꯕ ꯇꯥꯔꯦ, ꯃꯌꯥꯝꯗ ꯁꯤꯌꯔ ꯇꯧꯖꯔꯛꯀꯦ꯫ ꯃꯌꯥꯝ ꯌꯦꯡꯃꯤꯟꯅꯁꯤ꯫ ꯏꯍꯥꯟ ꯍꯥꯟꯕꯗ ꯑꯩꯅ ꯍꯧꯔꯛꯀꯗꯣꯏꯁꯦ ꯁꯤꯗꯒꯤ ꯑꯗꯨꯝ ꯍꯥꯟꯅ ꯍꯧꯖꯔꯒꯦ, ꯖꯤꯞꯁꯤꯗꯒꯤ ꯑꯗꯨꯝ ꯍꯥꯟꯅ ꯍꯧꯖꯔꯒꯦ꯫ ꯑꯗꯣ ꯀꯅꯥꯒꯨꯝꯕ ꯏꯆꯤꯟ ꯏꯅꯥꯎꯁꯤꯡ ꯑꯩꯈꯣꯏꯒꯤ ꯚꯤꯗꯤꯑꯣꯁꯤ ꯅꯧꯅ ꯊꯦꯡꯅꯕ ꯌꯥꯎꯔꯒꯗꯤ ꯁꯨꯡꯁꯣꯏ ꯁꯣꯏꯗꯅ ꯁꯕꯁꯀ꯭ꯔꯥꯏꯕ ꯇꯧꯁꯟꯕꯤꯌꯨ꯫ ꯒꯥꯔꯤꯒ ꯃꯔꯤ ꯂꯩꯅꯕ ꯀꯣꯟꯇꯦꯟꯁꯤꯡ ꯄꯨꯔꯒ ꯂꯥꯛꯄꯗ ꯃꯤꯁ ꯑꯣꯏꯗꯅꯕꯀꯣ, ꯕꯦꯜ ꯑꯥꯏꯀꯟꯁꯨ ꯍꯤꯠ ꯇꯧꯁꯟꯕꯤꯌꯨꯀꯣ꯫ ꯑꯗꯣ ꯃꯌꯥꯝ ꯍꯧꯖꯤꯜꯂꯁꯤꯀꯣ꯫ ꯑꯗꯣ ꯑꯩꯈꯣꯏꯒꯤ ꯁꯤꯒꯤ ꯌꯨꯁ ꯀꯥꯔꯒꯤ ꯍꯥꯏꯇꯥꯔꯦ, ꯁꯤꯒꯤ PLMꯒꯤ ꯑꯣꯏꯅꯗꯤ ꯍꯧꯖꯤꯛ ꯐꯥꯎꯒꯤ ꯑꯣꯏꯅ ꯀꯩꯅꯣꯗꯤ ꯑꯩꯈꯣꯏ ꯂꯣꯟꯒꯤ ꯈꯨꯗꯣꯡꯆꯥꯕꯗꯤ ꯂꯩꯇ꯭ꯔꯤꯀꯣ꯫ ꯑꯗꯨꯝ ꯂꯩꯔꯀꯥꯟꯗꯁꯨ ꯑꯩ ꯑꯞꯗꯦꯠ ꯑꯗꯨꯝ ꯄꯤꯖꯔꯛꯀꯦ꯫ ꯑꯗꯣ ꯃꯌꯥꯝ ꯌꯦꯡꯃꯤꯟꯅꯔꯁꯤ꯫ ꯏꯍꯥꯟ ꯍꯥꯟꯕꯗ ꯑꯩꯈꯣꯏꯒꯤ ꯃꯥꯔꯨꯇꯤ ꯁꯨꯖꯨꯀꯤꯒꯤ, ꯃꯌꯥꯝ ꯑꯗꯨꯝ ꯈꯪꯅꯔꯦ꯫ ꯃꯔꯝꯗꯤ ꯑꯩꯈꯣꯏ ꯖꯤꯞꯁꯤ ꯑꯁꯤ ꯂꯝꯕꯤ ꯊꯣꯡ ꯅꯨꯡꯉꯥꯏꯇꯕ ꯃꯐꯝꯗꯗꯤ ꯃꯥ ꯑꯃꯨꯛ ꯅꯨꯡꯉꯥꯏꯕ ꯑꯃꯨꯛ ꯂꯩꯇꯦꯀꯣ꯫ 4x4 ꯑꯣꯏꯔꯛꯀꯗꯣꯏꯅꯤꯀꯣ꯫ ꯂꯥꯏꯠ ꯋꯦꯠꯁꯨ ꯑꯣꯏꯕ, ꯑꯗꯨꯒ ꯃꯄꯥꯡꯒꯜꯁꯨ ꯌꯥꯝ ꯀꯟꯕ, ꯂꯝꯕꯤ ꯊꯣꯡꯒꯤ ꯐꯠꯇꯕꯗ ꯌꯥꯝ ꯅꯨꯡꯉꯥꯏꯕ ꯍꯥꯏꯇꯥꯔꯦꯀꯣ꯫ ꯃꯥꯒꯤ ꯑꯥꯐꯇꯔ ꯃꯥꯔꯀꯦꯠ ꯑꯦꯂꯣꯏꯅꯤ꯫ ꯇꯌꯥꯔꯁꯦ ꯑꯗꯨꯝ ꯌꯦꯡꯕꯗ ꯑꯗꯨꯝ ꯐꯖꯔꯦ ꯍꯥꯏꯇꯥꯔꯦꯀꯣ꯫ ꯑꯗ ꯃꯥꯒꯤ ꯂꯨꯛꯁꯇꯣ ꯃꯌꯥꯝ ꯑꯗꯨꯝ ꯌꯦꯡꯕꯤꯔꯣ꯫ ꯑꯩꯈꯣꯏꯒꯤ ꯐ꯭ꯔꯟꯠ ꯒꯥꯔꯗꯀ ꯂꯣꯏ ꯌꯥꯎꯖꯔꯒꯦ, LED ꯍꯦꯗꯂꯦꯝꯒ ꯂꯣꯏ ꯑꯣꯏꯔꯦꯀꯣ꯫ ꯑꯗꯣ ꯁꯤ ꯑꯩꯈꯣꯏꯒꯤ ꯃꯥꯒꯤ ꯄ꯭ꯔꯥꯏꯁꯇꯣ ꯍꯥꯟꯅ ꯍꯥꯏꯖꯔꯛꯀꯦ꯫ ꯄ꯭ꯔꯥꯏꯁꯁꯤ ꯑꯩꯈꯣꯏꯒꯤ ꯗꯤꯃꯥꯟ ꯄ꯭ꯔꯥꯏꯁꯁꯦ 3 ꯂꯥꯛꯅꯤꯀꯣ꯫ ꯑꯗꯨꯒ ꯃꯥꯒꯤ ꯀꯤꯂꯣꯃꯤꯇꯔ ꯔꯟꯅꯤꯡꯁꯦ 82,000 ꯃꯨꯛꯀꯤ ꯆꯥꯡꯗ ꯊꯧꯔꯦ꯫ ꯖꯤꯞꯁꯤ ꯀꯤꯡ ꯃꯣꯗꯦꯜ 2007 ꯑꯣꯏꯗꯣꯏꯕꯀꯣ꯫ ꯂꯩꯔꯦ꯫ ꯑꯗꯣ ꯃꯊꯪꯗ ꯑꯃꯨꯛ ꯂꯥꯛꯀꯗꯣꯏꯁꯤꯅ ꯑꯜꯇꯣꯅꯦ꯫ ꯁꯤ ꯑꯩꯈꯣꯏꯒꯤ ꯃꯃꯥꯡꯗ ꯌꯥꯎꯈꯤꯕ ꯑꯜꯇꯣꯗꯨꯅꯦ꯫ ꯀꯅꯥꯒꯨꯝꯕ ꯏꯆꯤꯟ ꯏꯅꯥꯎꯁꯤꯡ ꯑꯜꯇꯣ ꯏꯟꯇꯔꯦꯁ ꯂꯩꯔꯒꯗꯤ ꯑꯗꯨꯝ ꯂꯥꯛꯄꯤꯕ ꯌꯥꯒꯅꯤꯀꯣ꯫ ꯑꯜꯇꯣ 800 ꯃꯣꯗꯦꯜ ꯑꯗꯨꯝ ꯅꯧꯔꯤꯕ ꯃꯣꯗꯦꯜꯅꯤ, 2019ꯒꯤꯅꯤꯀꯣ꯫ ꯀꯤꯂꯣꯃꯤꯇꯔꯁꯦ 74,000 ꯃꯨꯛ ꯊꯧꯔꯦ꯫ ꯃꯃꯥꯡꯗ ꯍꯥꯏꯈꯤꯕꯗꯨꯅꯤ꯫ ꯑꯗꯣ ꯃꯥꯒꯤ ꯄ꯭ꯔꯥꯏꯁ ꯗꯤꯃꯥꯟꯁꯤꯅ 2,80,000 ꯁꯨꯃꯥꯏꯅ ꯂꯥꯛꯀꯅꯤꯀꯣ꯫ ꯑꯩꯈꯣꯏ ꯃꯅꯤꯄꯨꯔ ꯅꯝꯕꯔꯅꯤꯀꯣ꯫ ꯇꯌꯥꯔꯒꯗꯤ ꯑꯗꯨꯝ ꯌꯥꯝꯅ ꯑꯗꯨꯝ ꯐꯔꯤ ꯍꯥꯏꯇꯥꯔꯦ꯫ ꯑꯗꯣ ꯏꯟꯇꯔꯤꯌꯔꯁꯨ ꯍꯥꯏꯐꯦꯠ ꯎꯠꯂꯛꯀꯦ꯫ ꯏꯟꯇꯔꯤꯌꯔꯁꯦ ꯁꯨꯃꯥꯏꯅ ꯎꯕ ꯐꯪꯒꯅꯤꯀꯣ꯫ ꯑꯗꯨꯝ ꯂꯥꯛꯑꯒ ꯑꯗꯨꯝ ꯄꯨꯔꯒ ꯑꯗꯨꯝ ꯆꯠꯈꯤꯕ ꯌꯥꯔꯦ꯫ ꯁꯤꯅ ꯑꯩꯈꯣꯏ ꯖꯤꯞꯁꯤꯒꯤꯗꯨꯅꯤꯀꯣ꯫ ꯖꯤꯞꯁꯤꯒꯤꯅ ꯁꯨꯃꯥꯏꯅ ꯂꯩꯒꯅꯤ꯫ ꯖꯤꯞꯁꯤ ꯄꯥꯝꯕ ꯏꯆꯤꯟ ꯏꯅꯥꯎꯁꯤꯡ ꯑꯗꯨꯝ ꯀꯟꯇꯦꯛ ꯇꯧꯁꯟꯕꯤꯔꯣ꯫ ꯑꯩ ꯃꯐꯝꯁꯤꯒꯤ ꯀꯣꯟꯇꯦꯛ ꯅꯝꯕꯔꯁꯨ ꯍꯥꯞꯄꯕꯅꯤꯀꯣ꯫ ꯑꯗꯣ ꯃꯊꯪꯗ ꯂꯥꯛꯀꯗꯣꯏꯁꯨ ꯑꯩꯈꯣꯏꯒꯤ ꯃꯃꯥꯡꯗ ꯑꯩꯈꯣꯏ ꯁ꯭ꯋꯤꯐ ꯗꯤꯖꯥꯌꯔ ꯑꯃ ꯍꯥꯞꯈꯤꯕꯗꯨꯅꯦ꯫ ꯍꯥꯟꯅꯒꯤ ꯁ꯭ꯇꯣꯛ ꯑꯅꯤ ꯑꯍꯨꯝꯃꯨꯛꯇꯤ ꯂꯩꯔꯤ ꯍꯥꯏꯇꯥꯔꯦꯀꯣ꯫ ꯑꯗꯣ ꯑꯇꯩꯗꯤ ꯑꯅꯧꯕ ꯉꯥꯛꯇ ꯑꯣꯏꯔꯛꯀꯗꯣꯏꯅꯤꯀꯣ꯫ ꯑꯗꯣ ꯁꯤꯅ ꯁ꯭ꯋꯤꯐ ꯗꯤꯖꯥꯌꯔꯗꯨꯅꯦ, ꯃꯣꯗꯦꯜ 2014 ꯂꯥꯁꯅꯤꯀꯣ꯫ ꯑꯗꯣ ꯃꯥꯒꯤ ꯄ꯭ꯔꯥꯏꯁꯁꯦ 3 ꯂꯥꯈ ꯑꯣꯏꯗꯣꯏꯅꯤ ꯁꯤꯁꯨ꯫ ꯑꯗꯣ ꯃꯥꯒꯤ ꯀꯩꯅꯣꯁꯤꯅ ꯀꯤꯂꯣꯃꯤꯇꯔ ꯃꯥꯒꯤ ꯍꯧꯖꯤꯛ ꯐꯥꯎꯒꯤ ꯑꯣꯏꯅ 48,000ꯃꯨꯛꯀꯤ ꯆꯥꯡꯗ ꯂꯩꯔꯦꯀꯣ꯫ ꯁꯤꯅꯦ ꯀꯩꯁꯨ ꯊꯣꯏꯗꯣꯛꯅ ꯌꯦꯡꯅꯤꯡꯉꯥꯏ ꯌꯥꯎꯗꯕ ꯀꯩꯅꯣꯅꯤ, ꯒꯥꯔꯤꯅꯤ꯫ ꯌꯥꯝꯅ ꯑꯗꯨꯝ ꯃꯅꯨꯡꯒꯗꯤ ꯌꯥꯝ ꯄ꯭ꯔꯤꯃꯤꯌꯝ ꯑꯣꯏꯕꯅꯤꯀꯣ ꯗꯤꯖꯥꯌꯔꯁꯦ꯫ ꯑꯗꯨꯝ ꯃꯅꯤꯡꯗꯁꯨ ꯎꯠꯂꯛꯀꯦꯀꯣ꯫ ꯁꯤꯅ ꯃꯅꯤꯡꯒꯤ ꯂꯨꯛꯁꯨ ꯁꯨꯃꯥꯏꯅ ꯂꯩꯒꯅꯤꯀꯣ꯫ ꯑꯗꯣ ꯃꯅꯨꯡ ꯆꯪꯉꯒ ꯑꯃꯨꯛ ꯌꯦꯡꯁꯦ, ꯃꯅꯨꯡꯗ ꯑꯃꯨꯛ ꯀꯔꯤ ꯀꯔꯤ ꯒꯥꯔꯤ ꯂꯩꯒꯦ ꯍꯥꯏꯗꯣ ꯑꯗꯨ ꯑꯃꯨꯛ ꯌꯦꯡꯃꯤꯟꯅꯔꯁꯦ꯫ ꯑꯗꯣ ꯃꯅꯨꯡꯗ ꯑꯃꯨꯛ ꯑꯩꯈꯣꯏꯒꯤ ꯃꯌꯥꯝꯅ ꯌꯥꯝꯅ ꯄꯥꯝꯅꯕ, ꯗꯤꯃꯥꯟ ꯌꯥꯝ ꯊꯤꯅ ꯂꯩꯕ ꯒꯥꯔꯤꯗꯨꯅꯤꯀꯣ꯫ ꯁꯦ ꯁ꯭ꯋꯤꯐꯅꯤꯀꯣ꯫ ꯁ꯭ꯋꯤꯐꯇ ꯑꯩꯈꯣꯏꯒꯤ ꯕ꯭ꯂꯨ, ꯁꯤꯅ ꯒ꯭ꯔꯦ, ꯁꯤꯅ ꯕ꯭ꯂꯨ, ꯁꯤꯅ ꯑꯃꯨꯛ 2021ꯒꯤ ꯃꯣꯗꯦꯜ ꯑꯣꯏꯔꯛꯀꯅꯤꯀꯣ꯫ ꯑꯗꯨꯒ ꯃꯥꯁꯦ ꯀꯤꯂꯣꯃꯤꯇꯔ ꯍꯧꯖꯤꯛ ꯐꯥꯎ 36,000ꯃꯨꯛꯀꯤ ꯆꯥꯡ ꯊꯧꯔꯦ꯫ ꯑꯗꯣ ꯃꯁꯤ ꯇꯣꯞ ꯃꯣꯗꯦꯜ ꯑꯣꯏꯔꯛꯀꯗꯣꯏꯅꯤꯀꯣ꯫ ꯄ꯭ꯔꯥꯏꯁꯅ 5.7 ꯁꯨꯃꯥꯏꯅ ꯂꯥꯛꯀꯅꯤꯀꯣ꯫ ꯑꯗꯨꯝ ꯌꯦꯡꯕꯤꯌꯣ, ꯀꯅꯥꯒꯨꯝꯕ ꯏꯟꯇꯔꯦꯁ ꯂꯩꯕ ꯏꯆꯤꯟ ꯏꯅꯥꯎꯁꯤꯡ ꯌꯥꯎꯔꯒꯗꯤ ꯂꯥꯛꯑꯒ ꯌꯦꯡꯕꯤꯕ ꯌꯥꯒꯅꯤꯀꯣ꯫ ꯄ꯭ꯔꯣꯖꯦꯛꯇꯔ ꯍꯦꯗꯂꯦꯝꯒ ꯑꯣꯏꯔꯛꯀꯅꯤꯀꯣ꯫ ꯑꯗꯒꯤ ꯑꯦꯂꯣꯏ ꯂꯥꯛꯀꯅꯤꯀꯣ꯫ ꯃꯅꯤꯡꯁꯨ ꯍꯥꯏꯐꯦꯠ ꯌꯦꯡꯉꯦ, ꯗ꯭ꯌꯨꯑꯦꯜ ꯇꯣꯟ ꯀꯂꯔꯗ ꯁꯨꯃꯥꯏꯅꯀꯣ꯫ ꯃꯅꯤꯡ ꯔꯤꯌꯔ ꯋꯥꯏꯄꯔ ꯂꯣꯏ ꯌꯥꯎꯔꯅꯤ꯫ ꯀꯦꯃꯦꯔꯥꯁꯨ ꯌꯥꯎꯔꯦꯀꯣ, ꯁꯦꯟꯁꯔ ꯂꯣꯏꯅꯃꯛ ꯋꯥꯔꯛ ꯇꯧꯔꯤꯕꯅꯤꯀꯣ꯫ ꯑꯗꯣ ꯃꯅꯨꯡꯁꯨ ꯍꯥꯏꯐꯦꯠ ꯌꯦꯡꯁꯦ, ꯔꯤꯀ꯭ꯋꯦꯁ ꯁꯦꯟꯁꯔꯁꯨ ꯌꯥꯎꯋꯦ꯫ ꯑꯗꯨꯒ ꯁꯤꯅ ꯃꯥꯒꯤ ꯏꯟꯇꯔꯤꯌꯔꯗꯨꯅꯤꯀꯣ꯫ ꯏꯟꯇꯔꯤꯌꯔꯁꯦ ꯀꯩꯁꯨ ꯌꯥꯝꯅ ꯁꯤꯠ ꯅꯥꯟꯅ ꯂꯩꯔꯤ ꯍꯥꯏꯇꯥꯔꯦꯀꯣ꯫ ꯃꯅꯤꯡ ꯁꯤꯠ ꯁꯨꯃꯥꯏꯅ ꯎꯅꯤ, ꯁꯨꯃꯥꯏꯅ ꯂꯩ꯫ ꯑꯗꯨꯒ ꯃꯊꯪꯗ ꯑꯃꯨꯛ ꯑꯩꯈꯣꯏꯒꯤ ꯁ꯭ꯋꯤꯐ ꯁꯨꯃꯥꯏꯅ ꯎꯕ ꯐꯪꯒꯅꯤ꯫ ꯁ꯭ꯋꯤꯐ ꯒ꯭ꯔꯦ, ꯁꯤꯅ ꯑꯃꯨꯛ VXI ꯑꯣꯏꯗꯣꯏꯅꯤꯀꯣ꯫ ꯁꯨꯃꯥꯏꯅ ꯂꯩꯌꯦ꯫ ꯁ꯭ꯀ꯭ꯔꯦꯆ ꯅꯨꯡ ꯀꯩꯁꯨ ꯊꯣꯏꯗꯣꯛꯄ ꯂꯩꯕ ꯎꯗꯦꯀꯣ꯫ ꯑꯦꯌꯔꯒꯤ ꯀꯟꯗꯤꯁꯟ ꯁꯨꯃꯥꯏꯅ ꯂꯩꯔꯦ꯫ ꯃꯥꯒꯤ ꯁꯥꯏꯠ ꯂꯨꯛꯁ ꯁꯨꯃꯥꯏꯅ ꯎꯕ ꯐꯪꯉꯅꯤꯀꯣ꯫ ꯑꯗꯣ ꯃꯥꯒꯤ ꯃꯅꯨꯡꯁꯨ ꯍꯥꯏꯐꯦꯠꯇꯪ ꯎꯠꯆꯔꯛꯀꯦ꯫ ꯃꯅꯨꯡꯁꯤ ꯁꯨꯃꯥꯏꯅ ꯎꯕ ꯐꯪꯉꯅꯤ꯫ ꯅꯦꯛ ꯔꯦꯁꯀ ꯂꯣꯏ ꯍꯥꯞꯄꯦꯀꯣ꯫ ꯁꯤꯅꯤ꯫ ꯃꯅꯤꯡꯒꯤꯁꯤꯅ ꯁꯨꯃꯥꯏꯅ ꯎꯕ ꯐꯪꯉꯅꯤ꯫ ꯁ꯭ꯄꯣꯏꯂꯔꯒ ꯇꯣꯉꯥꯟꯅ ꯍꯥꯞꯄꯦꯀꯣ꯫ ꯑꯗꯣ ꯃꯌꯥꯝ ꯈꯤꯇꯪ ꯊꯨꯅ ꯑꯗꯨꯝ ꯀꯣꯟꯇꯦꯛ ꯇꯧꯁꯟꯕꯤꯌꯨꯀꯣ꯫ ꯍꯥꯏꯗꯤ ꯒꯥꯔꯤꯁꯦ ꯍꯦꯛꯇ ꯐꯪꯍꯧꯗꯕꯁꯨ ꯑꯗꯨꯝ ꯌꯥꯎꯋꯤꯀꯣ꯫ ꯑꯗꯨꯅ ꯑꯗꯨꯒꯤ ꯄ꯭ꯔꯣꯕ꯭ꯂꯦꯝꯗꯣ ꯊꯦꯡꯅꯗꯅꯕꯒꯤꯗꯃꯛꯇ ꯑꯗꯨꯝ ꯒꯥꯔꯤꯁꯦ ꯍꯦꯛ ꯎꯕꯒ ꯑꯗꯨꯝ ꯀꯣꯟꯇꯦꯛ ꯁꯠ ꯇꯧꯁꯟꯕꯤꯔꯣ, ꯑꯗꯨꯒ ꯇꯥꯟꯅꯕꯤꯔꯣꯀꯣ꯫ ꯑꯗꯣ ꯃꯊꯪꯗꯁꯨ ꯑꯃꯨꯛ ꯑꯩꯈꯣꯏꯒꯤ ꯁꯤꯁꯨ ꯍꯥꯟꯅꯒꯤ ꯁ꯭ꯇꯣꯛꯅꯤꯀꯣ꯫ ꯁ꯭ꯇꯣꯛ ꯁꯤ ꯂꯩꯔꯤ꯫ ꯑꯗꯨꯒ ꯁꯤꯒꯤꯁꯤꯅ, ꯁꯣꯔꯤ, ꯁꯤ ꯍꯥꯏꯗ꯭ꯔꯤꯉꯩꯗ ꯑꯩꯈꯣꯏꯒꯤ ꯁꯤꯒꯤ ꯁ꯭ꯋꯤꯐꯀꯤ ꯃꯥꯒꯤ ꯒ꯭ꯔꯦ ꯀꯂꯔꯁꯦ, ꯁꯤ 2020ꯒꯤ ꯑꯣꯏꯗꯣꯏꯅꯤꯀꯣ꯫ ꯁꯤꯅ ꯀꯤꯂꯣꯃꯤꯇꯔ 27,000ꯒꯤ ꯆꯥꯡ ꯏꯊꯧ ꯊꯧꯗ꯭ꯔꯤꯀꯣ ꯁꯤꯃꯗꯤ꯫ ꯑꯗꯨꯒ ꯄ꯭ꯔꯥꯏꯁꯁꯤꯅ 4.8 ꯁꯨꯃꯥꯏꯅ ꯂꯥꯛꯀꯅꯤꯀꯣ꯫ ꯑꯗꯨ ꯃꯊꯪꯗ ꯑꯃꯨꯛ ꯁꯦꯂꯦꯔꯤꯑꯣ, ꯁꯦꯂꯦꯔꯤꯑꯣ ꯁꯤ ꯂꯩꯔꯦ, ꯃꯃꯥꯡꯒꯤꯗꯨꯅꯤ꯫ ꯑꯗꯨꯝ ꯃꯥꯏ ꯄ꯭ꯔꯥꯏꯁꯁꯦ 2022ꯒꯤꯅꯤꯀꯣ ꯃꯣꯗꯦꯜꯁꯦ, ꯑꯗꯨꯒ ꯀꯤꯂꯣꯃꯤꯇꯔꯁꯤꯅ 20,000, ꯄ꯭ꯔꯥꯏꯁ 4.8 ꯁꯨꯃꯥꯏꯅ ꯂꯥꯛꯀꯅꯤꯀꯣ꯫ ꯌꯦꯡꯕꯤꯌꯨ ꯑꯗꯨꯝ, ꯑꯩ ꯃꯅꯨꯡꯁꯨ ꯍꯥꯏꯐꯦꯠꯇꯪ ꯌꯦꯡꯍꯟꯖꯔꯛꯀꯦ꯫ ꯁꯤ ꯂꯩꯔꯦ꯫ ꯊꯥꯎ ꯑꯩꯈꯣꯏꯒꯤ ꯌꯥꯝ ꯆꯥꯗꯕ ꯒꯥꯔꯤ ꯄꯥꯝꯕꯤꯕ ꯏꯆꯤꯟ ꯏꯅꯥꯎꯁꯤꯡ ꯂꯩꯔꯒꯗꯤ ꯁꯤ ꯀꯟꯁꯤꯗꯔ ꯇꯧꯕ ꯌꯥꯏꯀꯣ꯫ ꯃꯌꯥꯏꯗꯁꯨ ꯏꯟꯐꯣꯇꯦꯟꯃꯦꯟꯒ ꯂꯣꯏ ꯌꯥꯎꯔꯤꯀꯣ꯫ ꯁꯤꯠ ꯃꯅꯤꯡ ꯈꯤꯇꯪ ꯃꯝꯃꯦ ꯀꯣ꯫ ꯁꯨꯃꯥꯏꯅ ꯂꯩ꯫ ꯃꯅꯤꯡꯒꯤꯅ ꯁꯨꯃꯥꯏꯅ ꯂꯩꯒꯅꯤꯀꯣ꯫ ꯑꯗꯨꯒ ꯁꯣꯝꯗꯁꯨ ꯑꯩꯈꯣꯏꯒꯤ ꯁꯦꯟꯇ꯭ꯔꯣ, ꯃꯃꯥꯡꯒꯤ ꯁꯦꯟꯇ꯭ꯔꯣꯗꯣ ꯑꯣꯏꯗꯣꯏꯅꯤꯀꯣ ꯁꯤꯁꯨ꯫ ꯁꯤ ꯂꯩꯔꯦ꯫ ꯁꯦꯟꯇ꯭ꯔꯣ ꯄꯥꯝꯕ ꯏꯆꯤꯟ ꯏꯅꯥꯎꯁꯤꯡ ꯂꯩꯔꯒꯗꯤ ꯑꯗꯨꯝ ꯀꯣꯟꯇꯦꯛ ꯇꯧꯁꯟꯕꯤꯔꯣ꯫ ꯁꯦꯟꯇ꯭ꯔꯣꯁꯦ ꯃꯥꯒꯤ ꯀꯩꯅꯣꯁꯦ, ꯄ꯭ꯔꯥꯏꯁꯁꯦ ꯑꯩꯈꯣꯏꯒꯤ 3.5 ꯂꯥꯛꯀꯅꯤꯀꯣ꯫ ꯃꯣꯗꯦꯜꯁꯤꯅ 2021ꯒꯤ ꯑꯣꯏꯗꯣꯏꯅꯤ꯫ 44,000 ꯀꯤꯂꯣꯃꯤꯇꯔ ꯊꯧꯔꯦꯀꯣ꯫ ꯑꯗꯨꯒ ꯁꯤꯗ ꯃꯌꯥꯝꯅ ꯀꯟꯁꯤꯗꯔ ꯇꯧꯕ ꯌꯥꯕ ꯍꯥꯏꯔꯒꯗꯤ ꯁꯤ ꯑꯗꯨꯝ ꯑꯅꯤ, ꯁꯤ ꯑꯍꯨꯝꯁꯦ ꯀꯣ꯫ ꯁꯤ ꯐꯥꯔꯁ ꯑꯣꯅꯔ ꯑꯣꯏꯔꯦꯀꯣ꯫ ꯁꯤꯁꯨ ꯐꯥꯔꯁ ꯑꯣꯅꯔ ꯑꯣꯏꯔꯦ꯫ ꯐꯥꯔꯁ ꯑꯣꯅꯔꯒꯤ ꯈꯨꯗꯣꯡꯆꯥꯕ ꯑꯗꯨꯝ ꯂꯧꯕꯤꯌꯨꯀꯣ꯫ ꯌꯨꯁ ꯀꯥꯔ ꯂꯧꯕ ꯃꯇꯝꯗ ꯐꯥꯔꯁ ꯑꯣꯅꯔꯁꯤ ꯁꯤꯅ ꯑꯩꯈꯣꯏꯒꯤ ꯌꯥꯝꯅ ꯀꯥꯟꯅꯕ ꯑꯃ ꯑꯗꯨꯝ ꯑꯣꯏꯒꯅꯤꯅ ꯑꯩꯅ ꯍꯥꯏꯖꯅꯤꯡꯉꯤꯀꯣ꯫ ꯑꯗꯣ ꯚꯤꯗꯤꯑꯣꯁꯦ ꯉꯁꯤꯒꯤꯗꯤ ꯁ꯭ꯋꯥꯏ ꯁꯨꯝ ꯂꯣꯏꯁꯤꯟꯖꯔꯒꯦ꯫ ꯑꯗꯣ ꯀꯅꯥꯒꯨꯝꯕ ꯏꯆꯤꯟ ꯏꯅꯥꯎꯁꯤꯡ ꯑꯩꯈꯣꯏꯒꯤ ꯁ꯭ꯋꯤꯐ ꯄꯥꯝꯕꯤꯕ, ꯑꯗꯒꯤ ꯖꯤꯞꯁꯤ ꯄꯥꯝꯕꯤꯕ, ꯑꯗꯒꯤ ꯗꯤꯖꯥꯌꯔ ꯄꯥꯝꯕꯤꯕ ꯏꯆꯤꯟ ꯏꯅꯥꯎꯁꯤꯡꯀꯣ, ꯂꯣꯏꯅꯃꯛ ꯁꯤꯗ ꯂꯩꯔꯦ, ꯑꯗꯨꯝ ꯂꯥꯛꯁꯟꯕꯤꯔꯣ꯫ ꯄꯤꯖꯔꯤꯕ ꯀꯣꯟꯇꯦꯛ ꯅꯝꯕꯔꯁꯤ ꯀꯣꯟꯇꯦꯛ ꯇꯧꯁꯟꯕꯤꯔꯣꯀꯣ, ꯑꯗꯨꯒ ꯑꯗꯨꯝ ꯇꯥꯟꯅꯕꯤꯕ ꯌꯥꯒꯅꯤꯀꯣ꯫ ꯑꯗꯣ ꯃꯌꯥꯝ ꯉꯁꯤꯒꯤꯗꯤ ꯁ꯭ꯋꯥꯏꯗ ꯑꯞꯗꯦꯠ ꯚꯤꯗꯤꯑꯣ ꯁ꯭ꯋꯥꯏꯗ ꯂꯣꯏꯁꯤꯟꯖꯔꯒꯦ꯫ ꯃꯊꯪꯒꯤ ꯑꯞꯗꯦꯠ ꯚꯤꯗꯤꯑꯣꯗ ꯑꯃꯨꯛ ꯉꯥꯏꯃꯤꯟꯅꯔꯁꯤ ꯍꯥꯏꯇꯥꯔꯦꯀꯣ꯫